ꯑꯍꯥꯟꯕꯃꯛꯇꯗ ꯏꯪꯂꯝ ꯏꯔꯦꯟ ꯍꯥꯏꯔꯤꯕ ꯆꯦꯅꯦꯜ ꯑꯁꯤꯒꯤ ꯃꯥꯏꯀꯩꯗꯒꯤ ꯌꯥꯏꯐꯔꯦꯅ ꯏꯀꯣꯛꯅꯅ ꯈꯨꯔꯨꯝꯖꯔꯤ꯫ ꯉꯁꯤꯁꯨ ꯍꯥꯟꯅꯒꯨꯝꯅ ꯃꯌꯥꯝꯒꯤ ꯃꯐꯝꯗ ꯏꯁꯥꯅ ꯖꯔꯅꯤꯒ ꯃꯔꯤ ꯂꯩꯅꯅ ꯋꯥꯈꯜꯅ ꯁꯥꯒꯠꯆꯗꯨꯅ ꯃꯌꯥꯝꯒꯤ ꯃꯐꯝꯗ ꯉꯥꯏꯍꯥꯛꯇ ꯑꯣꯏꯔꯕꯁꯨ ꯍꯥꯏꯗꯨꯅ ꯏꯖꯔꯛꯄꯅꯤ꯫ ꯋꯥꯔꯤ ꯑꯁꯤ ꯄꯥꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯗꯨꯗꯤ ꯃꯌꯥꯝ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯆꯤꯡꯌꯥꯒꯤ ꯅꯥꯄꯣꯝꯗ ꯆꯨꯊꯦꯛ ꯅꯥꯏꯅ ꯄꯥꯛ ꯆꯥꯎꯔꯕ ꯆꯨꯝꯊꯥꯡꯒꯨꯝ ꯂꯪꯇ꯭ꯔꯤꯛ ꯂꯪꯅ ꯐꯨꯒꯥꯏꯅ ꯁꯥꯠꯂꯤꯕ ꯂꯩꯔꯥꯡꯁꯤꯡꯗꯨꯒꯤ ꯃꯔꯛꯇ ꯄꯤꯛꯇꯛ ꯇꯧꯕ ꯖꯤꯕ ꯑꯃꯅ ꯇꯣꯡꯗꯨꯅ ꯂꯍꯤ ꯆꯨꯞꯄꯗꯣ ꯁꯣꯝꯗ ꯀꯨꯔꯥꯞ ꯂꯩꯁꯥꯕꯤ ꯍꯔꯥꯎꯅ ꯃꯇꯥ ꯀꯨꯔꯥꯞ ꯀꯌꯥꯒ ꯂꯩ ꯑꯃꯗ ꯑꯃꯨꯛ ꯁꯥꯟꯅꯔꯒ ꯂꯥꯛꯄꯗ ꯎꯔꯝꯃꯤ꯫ ꯀꯨꯔꯥꯞ ꯂꯩꯁꯥꯕꯤꯗꯣ ꯃꯇꯥꯁꯤꯡꯒ ꯁꯥꯟꯅꯔꯝꯕꯗꯒꯤ ꯂꯥꯞꯇꯛꯅ ꯇꯣꯡꯗꯨꯅ ꯂꯍꯤ ꯆꯨꯞꯂꯤꯕ ꯖꯤꯕꯗꯨ ꯀꯔꯤ ꯖꯤꯕꯅꯣ ꯍꯥꯏꯗꯨꯅ ꯌꯥꯝ ꯁꯥꯎꯅ ꯃꯆꯤꯟꯗꯨ ꯄꯥꯏꯊꯣꯛꯂꯒ ꯃꯨꯟꯅ ꯌꯦꯡꯂꯝꯃꯤ꯫ ꯑꯁꯨꯝ ꯌꯦꯡꯂꯨꯕꯗꯗꯤ ꯑꯇꯩ ꯀꯔꯤꯁꯨ ꯑꯣꯏꯔꯝꯗ꯭ꯔꯦ, ꯈꯣꯏꯃꯨ ꯑꯣꯏꯗꯨꯅ ꯂꯩꯔꯝꯃꯤ꯫ ꯀꯨꯔꯥꯞ ꯂꯩꯁꯥꯕꯤꯗꯨ ꯂꯥꯞꯇꯛꯅ ꯂꯩꯔꯤꯕ ꯈꯣꯏꯃꯨꯗ ꯌꯦꯡꯅ ꯂꯥꯎꯔꯛꯏ, "ꯀꯅꯥꯅꯣ ꯑꯗꯨꯗ ꯃꯄꯨꯒꯤ ꯑꯌꯥꯕ ꯌꯥꯎꯗꯅ ꯂꯣꯟꯅ ꯆꯪꯗꯨꯅ ꯂꯍꯤ ꯆꯨꯞꯂꯤꯗꯣ? ꯅꯊꯧ ꯁꯨꯅꯤꯡꯉꯥꯏ ꯂꯩꯇ꯭ꯔꯕꯣ ꯅꯪ ꯍꯥ? ꯌꯥꯝ ꯊꯨꯅ ꯆꯠꯍꯧꯔꯣ!" ꯉꯁꯥꯏ ꯃꯈꯩ ꯀꯨꯔꯥꯞ ꯂꯩꯁꯥꯕꯤꯅ ꯉꯥꯡꯂꯤꯕ ꯍꯥꯏꯔꯤꯕ ꯃꯌꯥꯝꯗꯨ ꯈꯣꯏꯃꯨ ꯀꯧꯕ ꯃꯍꯥꯛꯇꯗꯤ ꯑꯅꯝ ꯀꯟꯅ ꯃꯥꯒꯤ ꯆꯨꯞꯐꯝ ꯊꯣꯛꯄ ꯂꯍꯤꯗꯨ ꯆꯨꯞꯄꯒ ꯅꯣꯛꯂꯤ ꯇꯧꯗꯨꯅ ꯂꯩ꯫ ꯈꯣꯏꯃꯨꯒꯤ ꯊꯤꯈ꯭ꯔꯕ ꯃꯁꯛ ꯑꯗꯨꯗ ꯀꯔꯦꯝꯅꯅ ꯅꯣꯛꯂꯛꯄ ꯑꯗꯨꯗ ꯀꯨꯔꯥꯞ ꯂꯩꯁꯥꯕꯤ ꯁꯥꯎꯅ ꯑꯁꯨꯝꯅꯃꯨꯛ ꯂꯥꯎꯔꯛꯏ, "ꯍꯦ, ꯑꯩꯁꯦ ꯀꯅꯥꯒꯤ ꯃꯆꯥꯅꯣ ꯈꯪꯂꯕ꯭ꯔꯥ? ꯌꯦꯡꯉꯨ, ꯆꯤꯡꯉꯨ ꯊꯥꯡꯖꯤꯡ ꯈꯥꯒꯦꯝꯕꯒꯤ ꯃꯃꯣꯝꯂꯣꯏ 8ꯀꯤ ꯃꯅꯨꯡꯗ ꯈ꯭ꯋꯥꯏꯗꯒꯤ ꯑꯇꯣꯝꯕꯤꯗꯣ, ꯑꯗꯨꯒꯤ ꯑꯃꯠꯇ ꯄꯣꯛꯆꯕꯤ ꯅꯥꯏꯇꯣꯝ ꯁꯥꯠꯄꯤ ꯁꯤꯖꯅꯤ ꯁꯤꯖ, ꯈꯪꯂꯕ꯭ꯔꯥ? ꯆꯩꯔꯥꯛ ꯐꯪꯅꯤꯡꯗ꯭ꯔꯕꯗꯤ ꯊꯨꯅ ꯆꯠꯍꯧꯔꯣ!" ꯅꯥꯀꯟꯗꯁꯨ ꯁꯤꯖꯒꯤ ꯃꯇꯥꯁꯤꯡꯁꯨ ꯉꯁꯥꯏ ꯃꯈꯩ ꯂꯥꯎꯅꯔꯤꯕꯗꯨ ꯃꯃꯤꯠ ꯂꯥꯎꯊꯣꯛꯂꯒ ꯌꯦꯡꯗꯨꯅ ꯂꯩ꯫ ꯉꯁꯤ ꯁꯤꯖꯒꯤ ꯃꯇꯧ ꯑꯉꯛꯄꯅꯤ꯫ ꯅꯣꯡꯃꯇ ꯋꯥ ꯀꯟꯅ ꯉꯥꯡꯕ ꯉꯝꯖꯗꯕ ꯁꯤꯖꯅꯤ, ꯑꯗꯨꯕꯨ ꯉꯁꯤꯗꯤ ꯄꯥꯝꯕ ꯀꯩꯒꯤ ꯁꯛꯂꯣꯟꯒ ꯆꯞ ꯃꯥꯟꯅꯈ꯭ꯔꯦ꯫ ꯃꯇꯥꯁꯤꯡꯁꯨ ꯁꯤꯖꯕꯨ ꯈꯥꯝꯕ ꯉꯝꯖꯗꯦ꯫ ꯇꯧꯔꯤꯕ ꯃꯇꯧꯗꯨꯗ ꯁꯣꯝꯗꯁꯨ ꯈꯣꯏꯃꯨꯗꯨ ꯎꯁꯤꯠꯇꯕ ꯃꯑꯣꯡꯗ ꯃꯆꯤ ꯂꯦꯡꯗ ꯑꯗꯨꯝ ꯂꯩ꯫ ꯍꯟꯗꯛꯃꯨꯛꯇꯤ ꯀꯨꯔꯥꯞ ꯂꯩꯁꯥꯕꯤ ꯁꯤꯖꯗꯨ ꯑꯁꯥꯎꯕꯅ ꯃꯥꯡ ꯊꯥꯗꯨꯅ ꯃꯁꯥꯗꯨ ꯊꯛ ꯅꯤꯛꯄ ꯃꯈꯩ ꯑꯔꯣꯏꯕꯤ ꯊꯥꯛꯇ ꯀꯟꯅ ꯄꯥꯏꯁꯤꯜꯂꯛꯏ꯫ ꯈꯪꯍꯧꯗꯦ ꯁꯤꯖ ꯄꯤꯁꯨꯝꯗꯨ ꯁꯤꯡꯗꯣꯛꯂꯒ ꯂꯋꯥꯏ ꯂꯦꯝꯐꯨꯗ ꯍꯦꯛꯇ ꯂꯥꯛꯊꯔꯛꯏ, "ꯍꯦ, ꯈꯣꯏꯃꯨ ꯍꯩꯕ ꯁꯛꯊꯤꯕ, ꯇꯥꯖꯍꯣꯏ, ꯉꯁꯤ ꯅꯣꯡꯃꯗꯤ ꯆꯩꯔꯥꯛ ꯄꯤꯕ ꯇꯥꯔꯦ!" ꯑꯁꯤ ꯍꯥꯏꯔꯒ ꯁꯤꯖ ꯃꯁꯥ ꯑꯅꯤꯗꯨ ꯖꯔ ꯂꯥꯎꯅ ꯐꯟꯗꯣꯔꯛꯏ, ꯑꯗꯨꯒ ꯀꯟꯅ ꯊꯥꯖꯤꯜꯂꯤ꯫ ꯈꯪꯍꯧꯗꯦ ꯈꯣꯏꯃꯨ ꯁꯤꯖꯅ ꯊꯥꯖꯤꯜꯂꯛꯄ ꯑꯗꯨꯗ ꯁꯥꯐꯨ ꯑꯃꯒ ꯂꯣꯏꯅꯅ ꯄꯥꯏꯊꯣꯔꯛꯏ꯫ ꯉꯥꯏꯍꯥꯛꯇꯤ ꯇꯔꯪ ꯆꯠꯂꯤ ꯈꯣꯏꯃꯨ꯫ ꯄꯤꯛꯈ꯭ꯔꯕ ꯃꯆꯤꯟꯗꯨ ꯃꯈ꯭ꯋꯥꯡꯗꯨ ꯅꯥꯟꯗꯨꯅ ꯍꯧꯒꯠꯂꯛꯏ꯫ ꯑꯦ, ꯈ꯭ꯋꯥꯡꯒꯁꯦ ꯂꯣꯏ ꯆꯤꯡꯈ꯭ꯔꯦ꯫ ꯑꯌꯥ, ꯁꯤꯖ ꯍꯩꯕꯤ ꯂꯝꯍꯦꯟꯕꯤ, ꯅꯃꯤꯠꯇꯨ ꯎꯗ꯭ꯔꯣ ꯊꯕꯛ ꯇꯧꯔꯤꯁꯦ ꯍꯥ? ꯁꯤꯖꯅ, ꯅꯪꯒꯤꯗꯣ ꯊꯕꯛ ꯇꯧꯔꯤꯔꯣ ꯅꯠꯇ꯭ꯔꯒ ꯂꯍꯤ ꯆꯨꯞꯄꯤꯔꯥ ꯍꯥ? ꯅꯪꯅ ꯂꯍꯤ ꯆꯨꯞꯊꯣꯛꯂꯗꯤ ꯂꯩꯁꯦ ꯀꯞꯄꯒ ꯂꯩꯃꯟ ꯆꯠꯂꯣꯏꯗ꯭ꯔꯣ? ꯈꯣꯏꯃꯨ ꯀꯔꯤꯁꯨ ꯋꯥ ꯃꯈꯥ ꯇꯥꯕ ꯉꯝꯗꯦ꯫ "ꯌꯥꯔꯦ, ꯑꯩ ꯆꯠꯂꯒꯦ, ꯅꯪꯁꯨ ꯂꯩꯍꯧꯔꯣ꯫ ꯇꯨ, ꯑꯥꯗ ꯇꯦꯛꯏꯕ ꯂꯩ ꯃꯌꯥꯝꯁꯦ ꯇꯥꯏꯕꯪ ꯃꯤꯅ ꯊꯤꯗꯣꯛꯏ ꯉꯥꯛꯇꯅꯤ, ꯑꯁꯤꯗꯤ ꯀꯩꯝꯇ ꯍꯥꯏꯗꯦꯅꯦ." ꯑꯁꯤ ꯍꯥꯏꯔꯝꯂꯒ ꯈꯣꯏꯃꯨ ꯆꯠꯈꯤꯔꯝꯃꯤ꯫ ꯁꯤꯖ ꯍꯧꯖꯤꯛꯇꯤ ꯇꯥꯏꯕꯪ ꯃꯤ ꯑꯣꯜꯂꯒ ꯃꯐꯝꯗꯨꯗ ꯑꯗꯨꯃꯛ ꯁꯥꯊꯣꯛꯈꯤꯔꯝꯃꯤ꯫